ꯃꯌꯥꯝꯕꯨ ꯈꯨꯔꯨꯝꯖꯔꯤ꯫ ꯉꯁꯤꯒꯤ ꯇꯣꯄꯤꯛ ꯑꯁꯤ ꯂꯥꯛꯂꯤꯕ ꯖꯨꯟꯒꯤ ꯇꯥꯡ 30, 29 ꯅꯠꯇ꯭ꯔꯒꯅ 30, 29ꯁꯨ ꯑꯣꯏꯔꯦ, 30ꯁꯨ ꯑꯣꯏꯔꯦꯀꯣ, ꯄꯨꯔꯅꯤꯃꯥ ꯅꯨꯃꯤꯠ, ꯏꯉꯥꯒꯤ, ꯏꯉꯥ ꯑꯅꯤꯁꯨꯕ, 2026ꯀꯤ ꯏꯉꯥ ꯑꯅꯤꯁꯨꯕꯒꯤ 15ꯅꯤ ꯄꯥꯟꯕ ꯏꯉꯥꯒꯤ ꯁꯤꯁꯦ ꯑꯩꯈꯣꯏꯒꯤ ꯃꯌꯥꯝꯅ ꯀꯦꯂꯦꯟꯗꯔꯗ ꯑꯅꯤ ꯑꯣꯏꯅ ꯎꯔꯝꯒꯅꯤꯀꯣ, ꯑꯅꯤ ꯊꯥꯔꯝꯒꯅꯤ꯫ ꯃꯟꯗꯦꯗ ꯑꯃ, ꯃꯟꯗꯦꯗꯁꯨ ꯑꯩꯈꯣꯏ 15ꯅꯤ ꯄꯥꯟꯕ ꯍꯥꯏꯗꯅ, ꯑꯗꯒꯤ ꯇ꯭ꯌꯨꯁꯗꯦ ꯅꯨꯃꯤꯠ, ꯂꯩꯕꯥꯛꯄꯣꯛꯄ ꯅꯨꯃꯤꯠꯇꯁꯨ 15ꯅꯤ ꯄꯥꯟꯕ ꯍꯥꯏꯗꯅ ꯀꯦꯂꯦꯟꯗꯔꯗ ꯊꯥꯔꯝꯒꯅꯤ꯫ ꯑꯗꯨꯒ ꯀꯦꯂꯦꯟꯗꯔꯗ ꯏꯔꯝꯗꯣꯏꯁꯦ 15ꯅꯤꯗꯨꯗ ꯄꯨꯔꯅꯤꯃꯥ ꯅꯠꯇ꯭ꯔꯒꯅ ꯊꯥꯅꯤꯜ ꯏꯗꯣꯏꯅꯤ, ꯄꯨꯔꯅꯤꯃꯥ ꯀꯣ꯫ ꯑꯗꯨꯒ ꯃꯁꯤ ꯀꯔꯝꯕ ꯃꯇꯝꯗ ꯑꯦꯛꯖꯦꯛ ꯄꯨꯡ ꯀꯌꯥꯗꯩꯅ ꯀꯌꯥ ꯐꯥꯎꯕ ꯄꯨꯔꯅꯤꯃꯥꯒꯤ ꯄꯨꯡꯐꯝ ꯑꯣꯏꯕꯒꯦ ꯑꯃꯗꯤ ꯑꯅꯤꯃꯛꯇ ꯅꯨꯃꯤꯠ ꯅꯤꯅꯤ ꯍꯥꯏꯔꯦ, ꯅꯤꯡꯊꯧꯀꯥꯕ ꯅꯨꯃꯤꯠꯁꯨ ꯑꯗꯒꯤ ꯂꯩꯕꯥꯛꯄꯣꯛꯄ ꯅꯨꯃꯤꯠꯁꯨ ꯄꯨꯔꯅꯤꯃꯥ ꯑꯅꯤ ꯄꯥꯜꯂꯤꯁꯤꯅ ꯀꯔꯝꯍꯥꯏꯅ ꯇꯧꯔꯒ ꯂꯥꯛꯏꯅꯣ ꯍꯥꯏꯕꯗꯨꯒꯤ ꯃꯔꯝꯗꯣ ꯈꯤꯇꯪ ꯍꯥꯏꯖꯒꯦ꯫ ꯑꯗꯨꯒ ꯃꯁꯤꯒꯤ ꯅꯨꯃꯤꯠ ꯑꯁꯤꯗ ꯑꯩꯈꯣꯏꯅ ꯀꯔꯤ ꯀꯔꯤ ꯇꯧꯍꯧꯕ ꯌꯥꯕꯒꯦ ꯍꯥꯏꯕꯗꯨ ꯃꯌꯥꯝꯗꯁꯨ ꯈꯤꯇꯪ ꯊꯝꯖꯒꯦ꯫ ꯑꯩꯈꯣꯏꯒꯤ ꯃꯟꯗꯦ ꯀꯣ, 2026ꯀꯤ ꯃꯟꯗꯦ ꯗꯦꯠ 29ꯗ ꯑꯩꯈꯣꯏꯒꯤ ꯏꯉꯥꯒꯤ 15ꯅꯤ ꯄꯥꯟꯕ ꯑꯗꯨꯝ ꯏꯔꯝꯒꯅꯤ꯫ ꯃꯁꯤꯒꯤ ꯏꯉꯥꯒꯤ 15ꯅꯤ ꯄꯥꯟꯕꯗꯤ ꯏꯔꯤꯕꯒꯤ ꯃꯔꯝꯗꯤ ꯅꯨꯃꯤꯠ ꯊꯣꯛꯂꯛꯄ ꯃꯇꯝꯗ ꯑꯩꯈꯣꯏꯒꯤ ꯂꯩꯔꯝꯃꯤꯕ ꯊꯕꯥꯟ ꯍꯥꯏꯇꯥꯔꯦ, ꯑꯗꯨꯗꯣ ꯑꯩꯈꯣꯏ ꯀꯦꯂꯦꯟꯗꯔꯗ ꯏꯕ ꯍꯥꯏꯁꯦ ꯃꯁꯤ ꯀꯦꯂꯦꯟꯗꯔ ꯏꯕꯒꯤ ꯔꯨꯜꯅꯤ꯫ ꯑꯗꯨꯗꯨꯅ ꯑꯩꯈꯣꯏꯒꯤ ꯅꯨꯃꯤꯠ ꯊꯣꯛꯂꯛꯄ ꯃꯇꯝꯁꯤꯗ 15ꯅꯤ ꯍꯥꯏꯕ ꯅꯨꯃꯤꯠ, ꯑꯩꯈꯣꯏꯒꯤ ꯊꯕꯥꯟꯗ 15ꯅꯤ ꯄꯥꯟꯕꯁꯦ ꯄꯥꯟꯕꯒꯤꯗꯃꯛꯇ, ꯂꯩꯔꯝꯕꯒꯤꯗꯃꯛꯇ ꯑꯩꯈꯣꯏꯒꯤ ꯅꯨꯃꯤꯠ ꯊꯣꯛꯂꯛꯄꯗ ꯂꯩꯔꯦ꯫ ꯑꯗꯨꯒꯤ ꯅꯨꯃꯤꯠꯇꯨꯃ ꯄꯨꯔꯥ ꯑꯌꯨꯛꯇꯨꯃ, ꯅꯨꯡꯊꯤꯟꯗꯨꯃ, ꯑꯗꯒꯤ ꯅꯨꯡꯗꯥꯡ ꯑꯍꯤꯡꯗꯨꯃ ꯄꯨꯔꯥ ꯇꯥꯔꯤꯛ 29ꯁꯤꯃ ꯐꯨꯜ ꯃꯨꯟ ꯗꯦ ꯍꯥꯏꯕꯗꯨ ꯑꯣꯏꯔꯕꯅꯤ, ꯅꯨꯃꯤꯠ ꯄꯨꯔꯅꯤꯃꯥ ꯅꯨꯃꯤꯠ ꯍꯥꯏꯕꯗꯨ ꯑꯣꯏꯔꯕꯅꯤ꯫ ꯑꯗꯨꯒ ꯅꯣꯡꯉꯥꯟꯕ ꯐꯥꯎ ꯍꯥꯏꯇꯥꯔꯦ, ꯗꯦꯠ 29, ꯗꯦꯠ 30ꯒꯤ ꯍꯥꯏꯇꯥꯔꯦꯀꯣ, ꯗꯦꯠ 30ꯒꯤ ꯑꯌꯨꯛꯀꯤ ꯄꯨꯡ 5ꯒ ꯃꯤꯅꯤꯠ 25 ꯁꯤ ꯐꯥꯎꯕꯗ ꯑꯩꯈꯣꯏꯒꯤ ꯄꯨꯔꯅꯤꯃꯥ ꯍꯥꯏꯔꯤꯕ ꯁꯤꯒꯤ ꯄꯨꯡꯐꯝꯁꯤ ꯆꯠꯂꯤꯕ, ꯑꯗꯨꯗꯒꯤꯗꯤ ꯑꯃꯨꯛ ꯅꯣꯡꯃ ꯄꯥꯟꯕ ꯍꯥꯏꯕꯒꯤ ꯄꯨꯡꯐꯝꯁꯤ ꯆꯪꯈ꯭ꯔꯗꯕꯅꯦꯕꯀꯣ꯫ ꯑꯗꯨꯒ ꯅꯣꯡꯉꯥꯟꯕꯒꯤ ꯄꯨꯡ, ꯅꯣꯡꯉꯥꯟꯕ ꯅꯠꯇꯦ, ꯑꯩꯈꯣꯏꯒꯤ ꯅꯨꯃꯤꯠ ꯊꯣꯛꯂꯛꯄꯒꯤ ꯃꯇꯝꯁꯦ ꯄꯨꯡ 4ꯒ ꯃꯤꯅꯤꯠ 27 ꯁꯤꯗꯒꯤ ꯑꯩꯈꯣꯏꯒꯤ ꯏꯝꯐꯥꯜꯁꯤꯗ ꯅꯨꯃꯤꯠ ꯊꯣꯛꯑꯦꯕꯀꯣ꯫ ꯑꯗꯨꯅ ꯄꯨꯡ 4ꯒ ꯃꯤꯅꯤꯠ 27ꯀꯤ ꯃꯇꯨꯡꯗ ꯐꯥꯎꯕꯗ ꯑꯩꯈꯣꯏꯒꯤ ꯄꯨꯔꯅꯤꯃꯥꯒꯤ ꯄꯨꯡꯐꯝꯁꯦ ꯂꯩꯕꯅ, ꯄꯨꯡ 5ꯒ ꯃꯤꯅꯤꯠ 25 ꯐꯥꯎꯕ ꯄꯨꯔꯅꯤꯃꯥꯒꯤ ꯄꯨꯡꯐꯝꯁꯦ ꯂꯩꯕꯅꯤꯅ, ꯑꯩꯈꯣꯏꯒꯤ ꯗꯦꯠ 30ꯗꯁꯨ ꯄꯨꯔꯅꯤꯃꯥ ꯏꯗ ꯌꯥꯗꯕꯒꯤ ꯏꯔꯤꯅꯦꯕ꯫ ꯑꯗꯣ ꯑꯌꯨꯛ ꯉꯟꯇꯥ ꯄꯨꯡ 5 ꯃꯤꯅꯤꯠ 25ꯗꯗꯤ ꯂꯣꯏꯈ꯭ꯔꯕꯅꯦꯕ꯫ ꯑꯗꯨꯅ ꯑꯩꯈꯣꯏꯅ ꯇꯧꯒꯗꯧꯔꯤꯕ ꯊꯧꯔꯝ ꯇꯧꯅꯤꯡꯕ ꯂꯩ ꯇꯥꯔꯒꯁꯨ, ꯄꯨꯔꯅꯤꯃꯥꯅꯦ ꯍꯥꯏꯕ ꯇꯥꯔꯒꯗꯤ ꯄꯨꯔꯅꯤꯃꯥꯒꯤ ꯄꯨꯡꯐꯝ ꯇꯥꯏꯃꯤꯡꯁꯤ ꯀꯔꯝ ꯀꯥꯟꯗ ꯇꯥꯒꯗꯒꯦ ꯍꯥꯏ ꯃꯇꯝꯗ, ꯑꯩꯈꯣꯏꯒꯤ ꯗꯦꯠ 29, ꯑꯩꯈꯣꯏ ꯅꯤꯡꯊꯧꯀꯥꯕ ꯅꯨꯃꯤꯠꯁꯤꯃ ꯐꯨꯜ ꯗꯦ ꯐꯨꯜ ꯅꯥꯏꯠ ꯂꯩꯕꯅꯤꯅ, ꯃꯁꯤ ꯈ꯭ꯋꯥꯏꯗꯒꯤ ꯑꯩꯈꯣꯏꯒꯤ ꯑꯐꯕ ꯅꯨꯃꯤꯠ ꯍꯥꯏꯕꯗꯣ, ꯑꯌꯨꯛꯁꯨ ꯅꯨꯡꯊꯤꯟꯗꯨ ꯅꯨꯡꯗꯥꯡꯁꯨ ꯑꯩꯈꯣꯏꯒꯤ ꯃꯔꯛꯇ ꯂꯣꯏꯁꯤꯟꯕꯒ ꯑꯣꯏꯗ꯭ꯔꯦꯕ꯫ ꯑꯗꯨꯗꯨꯅ ꯃꯁꯤꯒꯤ ꯅꯨꯃꯤꯠ ꯑꯁꯦ ꯌꯥꯝꯅ ꯃꯔꯨ ꯑꯣꯏꯕ 2026ꯀꯤ ꯑꯣꯏꯅꯗꯤ, ꯑꯩꯈꯣꯏꯒꯤ ꯇꯥꯏꯕꯪꯄꯥꯟꯒꯤ ꯑꯣꯏꯅꯗꯤ ꯈ꯭ꯋꯥꯏꯗꯒꯤ ꯃꯔꯨ ꯑꯣꯏꯕ ꯅꯨꯃꯤꯠꯅꯦ ꯍꯥꯏꯅ ꯑꯩꯅ ꯊꯝꯖꯔꯒ, ꯃꯁꯤꯗ ꯄꯥꯜꯂꯤꯕ ꯊꯋꯥꯟꯃꯤꯆꯥꯛꯁꯤꯁꯨ ꯑꯩꯈꯣꯏꯒꯤ ꯃꯨꯂꯥꯅ ꯁꯤꯒꯤ ꯇꯥꯏꯃꯤꯡꯁꯤꯗ, ꯊꯋꯥꯟꯃꯤꯆꯥꯛꯄꯨꯗꯤ ꯑꯗꯨꯝ ꯃꯔꯛꯇꯗꯤ ꯍꯣꯡꯉꯦꯀꯣ, ꯑꯍꯤꯡꯗꯕꯨꯗꯤ ꯍꯣꯡꯉꯦ, ꯑꯗꯨ ꯑꯣꯏ ꯇꯥꯔꯒꯁꯨ ꯑꯌꯨꯛ ꯅꯨꯡꯊꯤꯟ ꯅꯨꯡꯗꯥꯡꯗ ꯂꯣꯏ ꯄꯥꯔꯛꯄꯒꯤ ꯃꯇꯨꯡ ꯏꯟꯅ ꯊꯋꯥꯟꯃꯤꯆꯥꯛꯀꯤ ꯃꯁꯤꯡꯕꯨꯗꯤ ꯀꯦꯂꯦꯟꯗꯔꯗ 19 ꯏꯕꯅꯤ꯫ ꯑꯗꯨꯒ 19ꯁꯤꯒꯤ ꯃꯅꯨꯡ, ꯃꯥꯒꯤ ꯃꯃꯤꯡꯁꯦ ꯑꯩꯈꯣꯏꯒꯤꯅ ꯃꯌꯥꯝꯅ ꯊꯥꯏꯅ ꯊꯣꯜꯂꯝꯕ ꯃꯇꯝꯗ ꯃꯨꯂꯥ ꯍꯥꯏꯅ ꯊꯣꯜꯂꯝꯃꯤ꯫ ꯃꯨꯂꯥ ꯍꯥꯏꯕꯗꯤ ꯔꯨꯠ ꯍꯥꯏꯕꯅꯤ, ꯑꯩꯈꯣꯏꯒꯤ ꯃꯔꯥ ꯍꯥꯏꯕꯅꯤ, ꯑꯩꯈꯣꯏꯒꯤ ꯑꯥꯔꯊ ꯍꯟꯗꯣꯛꯄ ꯃꯇꯝꯁꯤꯗ꯫ ꯑꯗꯨꯅ ꯃꯔꯥ ꯍꯥꯏꯕꯗꯤ ꯑꯩꯈꯣꯏꯒꯤ ꯍꯧꯔꯛꯐꯝ ꯍꯥꯏꯕꯅꯦꯕ, ꯄꯨꯝꯅꯃꯛꯀꯤ ꯍꯧꯔꯛꯐꯝ, ꯑꯁꯦꯡꯕ ꯄꯣꯠ ꯈꯨꯗꯤꯡꯃꯛꯀꯤ ꯍꯧꯔꯛꯐꯝ ꯑꯣꯏꯕ ꯌꯥꯕ, ꯁꯤꯁꯤꯒ ꯃꯔꯤ ꯂꯩꯅꯕ ꯏꯅꯔꯖꯤ ꯑꯃ ꯊꯣꯛꯑꯦꯕ꯫ ꯑꯗꯨꯅ ꯍꯧꯔꯛꯐꯝ ꯍꯥꯏꯕ ꯑꯃ ꯌꯥꯎꯔꯛꯄꯅꯤꯅ ꯃꯁꯤꯒꯤ ꯅꯨꯃꯤꯠꯁꯤꯗ, ꯑꯗꯒꯤ ꯅꯤꯡꯊꯧꯀꯥꯕ ꯅꯨꯃꯤꯠꯁꯨ ꯑꯃꯨꯛ ꯇꯥꯁꯜꯂꯦ꯫ ꯑꯗꯨꯒ ꯑꯩꯈꯣꯏꯒꯤ ꯅꯨꯃꯤꯠꯁꯤꯅ, ꯑꯩꯈꯣꯏꯒꯤ ꯊꯥꯁꯤꯅ ꯑꯩꯈꯣꯏ ꯃꯄꯨꯡ ꯐꯥꯅ ꯉꯥꯟꯕ ꯍꯥꯏꯕ, ꯍꯥꯏꯗꯤ ꯅꯨꯃꯤꯠꯀ ꯊꯥꯒ ꯄ꯭ꯔꯤꯊꯤꯕꯤꯒꯒꯤ ꯑꯦꯡꯒꯜꯁꯤꯗ 180 ꯗꯤꯒ꯭ꯔꯤ ꯂꯩꯕ, ꯑꯩꯈꯣꯏꯒꯤ ꯄ꯭ꯔꯤꯊꯤꯕꯤꯁꯤꯅ ꯃꯌꯥꯏ ꯂꯩꯕ, ꯃꯇꯥꯏ ꯃꯇꯥꯏꯗꯅ ꯑꯩꯈꯣꯏꯒꯤ ꯅꯨꯃꯤꯠꯀ ꯊꯥꯒꯁꯦ ꯂꯩꯗꯣꯏꯅꯤ, ꯁꯟꯒ ꯃꯨꯟꯒꯁꯦ ꯂꯩꯔꯒ ꯃꯌꯥꯏꯁꯤꯗ ꯄ꯭ꯔꯤꯊꯤꯕꯤꯁꯦ ꯂꯩꯕꯒꯤ ꯇꯥꯏꯃꯤꯡꯗꯨꯅꯦꯕ꯫ ꯑꯗꯨꯒꯤ ꯗꯤꯒ꯭ꯔꯤ ꯑꯦꯡꯒꯜꯗꯨꯕꯨ ꯑꯩꯈꯣꯏꯅ ꯄꯨꯔꯅꯤꯃꯥ ꯅꯨꯃꯤꯠꯅꯦ ꯍꯥꯏꯗꯅ, ꯀꯩꯒꯤꯅꯣꯗꯤ ꯁꯟꯒꯤ ꯑꯣꯏꯕ ꯃꯉꯥꯜꯁꯦ ꯑꯩꯈꯣꯏꯒꯤ ꯁ꯭ꯇ꯭ꯔꯦꯠ ꯂꯥꯏꯟꯗ ꯂꯩꯔꯕ ꯃꯇꯝꯁꯤꯗꯩꯗ ꯑꯩꯈꯣꯏꯒꯤ ꯊꯥꯁꯤꯗ ꯃꯉꯥꯜꯁꯦ ꯐꯨꯔꯀꯥꯟꯗ ꯑꯩꯈꯣꯏ ꯄ꯭ꯔꯤꯊꯤꯕꯤꯁꯤꯗ ꯃꯃꯤ ꯇꯥꯕꯅꯦꯕ, ꯎꯕꯅꯦꯕ ꯄ꯭ꯔꯤꯊꯤꯕꯤꯗ ꯌꯦꯡꯕꯗ꯫ ꯑꯗꯨꯅ ꯃꯄꯥꯛ ꯑꯣꯏꯅ ꯌꯥꯝ ꯆꯥꯎꯅ ꯃꯥꯒꯤ ꯏꯅꯔꯖꯤꯁꯤ ꯐꯨꯜ ꯑꯣꯏꯅ ꯑꯩꯈꯣꯏꯒꯤ ꯄ꯭ꯔꯤꯊꯤꯕꯤꯁꯤꯗ ꯃꯉꯥꯜ ꯄꯤꯕ ꯇꯥꯏꯃꯤꯡ ꯑꯣꯏꯔꯦ꯫ ꯄꯥꯜꯂꯤꯕ ꯊꯋꯥꯟꯃꯤꯆꯥꯛꯁꯤꯒꯤ ꯔꯨꯠ ꯑꯃꯁꯨ ꯑꯣꯏꯔꯦ, ꯑꯍꯧꯕ ꯍꯥꯏꯕ ꯑꯃꯁꯨ, ꯃꯔꯥ, ꯃꯔꯨ, ꯃꯔꯨ ꯃꯔꯥ, ꯃꯔꯥ ꯍꯥꯏꯕ ꯑꯃꯁꯨ ꯌꯥꯎꯔꯦ꯫ ꯑꯗꯨ ꯅꯤꯡꯊꯧꯀꯥꯕ ꯁꯨꯝ ꯇꯥꯕꯅꯤꯅ ꯃꯁꯤꯒꯤ ꯅꯨꯃꯤꯠ ꯑꯁꯤꯗ ꯑꯩꯈꯣꯏꯅ ꯀꯔꯤ ꯇꯧꯍꯧꯕ ꯌꯥꯒꯦ ꯍꯥꯏꯕ ꯃꯇꯝꯁꯤꯗ ꯑꯩꯈꯣꯏꯒꯤ ꯃꯁꯤꯒꯤ ꯅꯨꯃꯤꯠꯁꯤꯗ ꯀꯝꯕꯥꯏꯅꯦꯁꯟ ꯇꯥꯔꯤꯁꯤ ꯑꯩꯈꯣꯏ ꯙꯅꯨ ꯔꯥꯁꯤ ꯍꯥꯏꯔꯤꯕ ꯔꯥꯁꯤ ꯃꯐꯝꯁꯤꯗ ꯑꯩꯈꯣꯏꯒꯤ ꯄꯨꯔꯅꯤꯃꯥꯒꯤ ꯇꯥꯏꯃꯤꯡꯁꯦ ꯇꯥꯔꯤꯅꯤ꯫ ꯑꯗꯨꯅ ꯙꯅꯨ ꯔꯥꯁꯤꯒꯤꯁꯨ ꯑꯩꯈꯣꯏꯒꯤ ꯏꯅꯔꯖꯤ ꯈꯔꯁꯨ ꯑꯗꯨꯝ ꯊꯣꯛꯀꯗꯣꯏꯅꯤ꯫ ꯍꯥꯏꯗꯤ ꯄ꯭ꯔꯤꯊꯤꯕꯤꯁꯤꯗ ꯃꯥꯒꯤ ꯀꯝꯕꯥꯏꯅꯦꯁꯟꯁꯦ, ꯃꯥꯒꯤ ꯏꯅꯔꯖꯤ ꯀꯝꯕꯥꯏꯅꯦꯁꯟꯁꯦ ꯙꯅꯨ ꯔꯥꯁꯤ ꯍꯥꯏꯕ ꯃꯇꯝꯁꯤꯗ ꯑꯩꯈꯣꯏ ꯙꯔꯃꯒ ꯃꯔꯤ ꯂꯩꯅꯔꯛꯀꯅꯤ, ꯅꯠꯇ꯭ꯔꯒꯅ ꯑꯩꯈꯣꯏꯒꯤ ꯂꯣꯡ ꯗꯤꯁꯇꯦꯟꯁ ꯍꯥꯏꯇꯥꯔꯦꯀꯣ, ꯑꯔꯥꯞ ꯑꯔꯥꯞꯄ, ꯂꯥꯞꯅ ꯆꯠꯄ, ꯂꯥꯞꯅ ꯆꯠꯊꯣꯛꯄ, ꯑꯗꯒꯤ ꯑꯩꯈꯣꯏꯒꯤ ꯍꯥꯌꯔ ꯏꯖꯨꯀꯦꯁꯟꯁꯤꯁꯨ ꯃꯔꯤ ꯂꯩꯅꯩ ꯙꯅꯨ ꯔꯥꯁꯤꯁꯦ꯫ ꯑꯗꯩ ꯂꯥꯟꯐꯝ ꯁꯤꯁꯨ ꯃꯔꯤ ꯂꯩꯅꯩ꯫ ꯂꯥꯟ ꯍꯥꯏꯔꯤꯕ ꯇꯧꯅꯔꯤꯁꯤꯡꯁꯤꯁꯨ ꯙꯅꯨ ꯔꯥꯁꯤꯗꯅꯤ꯫ ꯙꯅꯨ ꯔꯥꯁꯤꯒꯤ ꯑꯣꯏꯕ ꯏꯅꯔꯖꯤꯅꯤ꯫ ꯃꯤ ꯑꯃꯒ ꯃꯤ ꯑꯃꯒ ꯈꯠꯅꯕꯒꯤ ꯂꯥꯟ ꯂꯥꯛꯏꯁꯦ ꯀꯩꯒꯤꯅꯣꯗꯤ ꯃꯥꯏ ꯃꯥꯏ ꯑꯄꯥꯝꯕꯗꯨꯅꯦꯕ꯫ ꯙꯔꯃ ꯍꯥꯏꯁꯦ ꯃꯥꯏ ꯃꯥꯏ ꯑꯄꯥꯝꯕ, ꯃꯥꯏ ꯃꯥꯏ ꯆꯠꯂꯤꯕ ꯂꯤꯆꯠꯇꯨꯒꯤ ꯆꯨꯝꯃꯦ ꯆꯨꯝꯃꯦꯅ ꯆꯠꯅꯕꯗꯨꯒꯤꯅꯤ ꯙꯅꯨ ꯍꯥꯏꯁꯦ꯫ ꯑꯗꯨꯒ ꯑꯩꯈꯣꯏꯒꯤ ꯍꯥꯌꯔ ꯁ꯭ꯇꯗꯤꯁ ꯍꯥꯏꯇꯥꯔꯦ, ꯅꯣꯂꯦꯖ ꯑꯆꯧ ꯑꯆꯧꯕ, ꯑꯩꯈꯣꯏꯒꯤ ꯅꯦꯛꯁ ꯍꯥꯏꯇꯥꯔꯦ, ꯅꯦꯛꯁ ꯂꯦꯚꯦꯜꯒꯤ ꯑꯣꯏꯕ ꯏꯅꯔꯖꯤ ꯃꯌꯥꯝ ꯑꯃ, ꯑꯩꯈꯣꯏꯒꯤ ꯅꯣꯂꯦꯖ ꯇꯥꯟꯕ ꯌꯥꯕ ꯑꯗꯨꯒꯨꯝꯕ, ꯑꯗꯩ ꯙꯔꯃ ꯍꯥꯏꯔꯤꯁꯤꯅꯦꯕ, ꯁꯤꯒ ꯃꯔꯤꯁꯨ ꯂꯩꯅꯕ꯫ ꯑꯗꯨꯅ ꯑꯩꯈꯣꯏꯅ ꯃꯍꯧꯁꯥ ꯑꯁꯤꯗ ꯌꯦꯡꯕ ꯃꯇꯝꯁꯤꯗ ꯁꯤꯁꯦ ꯑꯞꯒ꯭ꯔꯦꯗ ꯇꯧꯕ, ꯑꯩꯈꯣꯏꯒꯤ ꯅꯦꯆꯔꯁꯤꯒꯤ ꯑꯣꯏꯕ ꯑꯩꯈꯣꯏ ꯇꯥꯏꯕꯪ ꯃꯤꯑꯣꯏꯕꯁꯤꯗ ꯑꯞꯒ꯭ꯔꯦꯗ ꯇꯧꯍꯧꯕ ꯌꯥꯕ, ꯅꯦꯆꯔꯒꯤ ꯑꯣꯏꯅ, ꯁꯔꯥꯎꯟꯗꯤꯡꯒꯤ ꯑꯣꯏꯅ, ꯃꯍꯧꯁꯥꯁꯤꯒꯤ ꯑꯣꯏꯅ, ꯄ꯭ꯂꯁ ꯑꯩꯈꯣꯏꯁꯨ ꯑꯞꯒ꯭ꯔꯦꯗ ꯇꯧꯍꯧꯕ ꯌꯥꯕꯒꯤ ꯀꯟꯗꯤꯁꯟ ꯑꯃ ꯆꯥꯎꯅ ꯂꯩꯌꯦꯕ꯫ ꯑꯗꯨꯅ ꯑꯞꯒ꯭ꯔꯦꯗ ꯇꯧꯍꯧꯕ ꯍꯥꯏꯁꯦ ꯑꯩꯈꯣꯏ ꯃꯔꯨ ꯍꯥꯏꯕ, ꯃꯔꯨ ꯃꯔꯥ ꯍꯥꯏꯕꯒꯤ ꯊꯋꯥꯟꯃꯤꯆꯥꯛ ꯑꯃꯁꯨ ꯇꯥꯕꯅꯤꯅ, ꯃꯔꯨ ꯃꯔꯥ ꯍꯥꯏꯕ ꯄꯣꯠꯁꯦ ꯊꯤꯗꯕꯁꯨ ꯌꯥꯗꯦꯕ꯫ ꯑꯗꯨꯅ ꯃꯔꯥ ꯍꯥꯏꯕꯁꯤ ꯀꯩꯅꯣ? ꯍꯧꯔꯛꯐꯝ, ꯃꯥꯒꯤ ꯆꯨꯞꯐꯝ, ꯑꯩꯈꯣꯏꯒꯤ ꯃꯔꯥꯗꯨꯅ ꯑꯩꯈꯣꯏꯒꯤ ꯄꯥꯝꯕꯤꯁꯤꯅ ꯃꯔꯥꯁꯦ ꯆꯨꯞꯈꯠꯂꯀꯥꯟꯗ ꯃꯥꯒꯤ ꯄꯥꯝꯕꯤꯁꯤꯡ ꯄꯨꯔꯥ ꯁꯄ꯭ꯂꯥꯏ ꯇꯧꯔꯛꯀꯗꯣꯏꯅꯦꯕ꯫ ꯑꯗꯨꯅ ꯂꯩꯕꯥꯛꯇꯒꯤ ꯆꯨꯞꯇꯣꯏꯅꯦꯕ꯫ ꯑꯗꯨꯅ ꯂꯩꯕꯥꯛ ꯍꯥꯏꯕꯁꯤꯅ ꯃꯍꯥꯛꯀꯤ ꯑꯩꯈꯣꯏꯒꯤ ꯐꯥꯎꯟꯗꯦꯁꯟꯁꯦ ꯑꯣꯏꯗꯣꯏꯅꯦꯕ꯫ ꯑꯗꯨꯅ ꯃꯔꯥꯁꯤꯅ ꯆꯨꯞꯈꯠꯂꯒ ꯑꯩꯈꯣꯏꯒꯤ ꯑꯦꯅꯤ ꯄꯥꯝꯕꯤ ꯑꯣꯏꯖꯁꯅꯨ, ꯑꯩꯈꯣꯏꯒꯤꯁꯨ ꯃꯤꯑꯣꯏꯕꯗꯁꯨ ꯕꯦꯁ ꯇꯧꯕ ꯃꯇꯝꯁꯤꯗ ꯃꯔꯥ ꯍꯥꯏꯕ ꯃꯇꯝꯁꯤꯗꯤ ꯑꯩꯈꯣꯏꯒꯤ ꯍꯧꯔꯛꯐꯝ ꯍꯥꯏꯕꯁꯤ ꯊꯤꯔꯛꯀꯗꯣꯏꯅꯦꯕ꯫ ꯍꯧꯔꯛꯐꯝꯁꯤ ꯀꯗꯥꯏꯗꯒꯤ ꯍꯧꯔꯛꯀꯦ ꯑꯗꯣ, ꯃꯤꯑꯣꯏꯕꯁꯤꯅ ꯍꯧꯔꯛꯏꯁꯦ ꯀꯗꯥꯏꯗꯒꯤ ꯍꯧꯔꯛꯀꯦ ꯍꯥꯏꯗꯣ, ꯑꯗꯨꯝ ꯑꯩꯈꯣꯏꯒꯤ ꯁꯣꯏꯜꯗꯒꯤ ꯍꯧꯔꯛꯈꯤꯕꯅꯤ, ꯁꯣꯏꯜꯗ ꯑꯃꯨꯛ ꯇꯤꯟꯗꯣꯏꯅꯦꯕ꯫ ꯂꯩꯕꯥꯛ ꯂꯩꯍꯥꯎ ꯑꯣꯏꯅ ꯑꯗꯨꯝ ꯂꯩꯈꯤꯗꯣꯏꯅꯦ ꯑꯃꯨꯛ꯫ ꯃꯇꯝ ꯈꯔ ꯑꯩꯈꯣꯏꯅ ꯆꯥꯔꯤꯁꯤꯡꯁꯤꯁꯨ ꯂꯩꯕꯥꯛ ꯂꯩꯍꯥꯎ ꯉꯥꯛꯇꯅꯤ, ꯐꯣꯝ ꯇꯣꯉꯥꯟ ꯇꯣꯉꯥꯟꯅ ꯂꯧꯈꯠꯆꯕꯩ ꯋꯥꯅꯦꯕ꯫ ꯑꯗꯨꯅ ꯂꯥꯏꯒꯤꯗꯁꯨ, ꯏꯅꯔꯖꯤꯒꯤꯗꯁꯨ, ꯃꯍꯧꯁꯥ ꯑꯩꯈꯣꯏꯒꯤ ꯏꯅꯔꯖꯤꯗꯁꯨ ꯑꯩꯈꯣꯏꯒꯤ ꯊꯥꯏꯅ ꯑꯩꯈꯣꯏ ꯊꯝꯕꯤꯔꯝꯕꯗ ꯑꯩꯈꯣꯏꯒꯤ ꯂꯩꯔꯤꯁꯦ, ꯂꯥꯏꯕꯨꯡꯗꯧ ꯃꯥꯄꯟ, ꯂꯥꯏ ꯅꯨꯔꯥ ꯇꯔꯦꯠ ꯍꯥꯏꯗꯅ ꯍꯧꯔꯛꯐꯝꯒꯤ ꯑꯣꯏꯕ ꯋꯥꯔꯤ ꯑꯃꯈꯛ ꯂꯩꯕꯅꯤ, ꯄꯨꯌꯥꯗꯁꯨ ꯑꯗꯨꯝ ꯌꯥꯎꯅꯕꯅꯤ꯫ ꯁꯤꯁꯦ ꯀꯔꯤꯅꯣ ꯍꯥꯏꯕꯗꯤ ꯃꯌꯥꯝꯅ ꯊꯤꯖꯤꯟꯗꯤ ꯊꯤꯖꯤꯟꯅꯗꯕ, ꯑꯗꯨꯕꯨ ꯂꯥꯏꯕꯨꯡꯗꯧ ꯃꯥꯄꯟ, ꯂꯥꯏ ꯅꯨꯔꯥ ꯇꯔꯦꯠ ꯍꯥꯏꯕꯁꯤꯗ ꯃꯈꯣꯏ ꯃꯥꯄꯟꯒ ꯇꯔꯦꯠꯀꯁꯤꯗꯒꯤ ꯑꯩꯈꯣꯏ ꯄ꯭ꯔꯤꯊꯤꯕꯤꯒꯤ ꯏꯅꯔꯖꯤ ꯃꯌꯥꯝꯁꯤꯡꯁꯤ ꯍꯧꯔꯛꯄꯒꯤ ꯑꯣꯏꯕ ꯑꯩꯈꯣꯏ ꯋꯥꯔꯤ ꯋꯥꯈꯣꯡꯁꯦ ꯑꯩꯅ ꯈꯔ ꯊꯦꯡꯅꯖꯩ, ꯑꯩꯅ ꯊꯤꯒꯠꯆꯕꯗ꯫ ꯑꯗꯣ ꯃꯁꯤꯒꯤ ꯃꯔꯨ ꯋꯥꯔꯤ ꯋꯥꯈꯣꯡꯁꯦ ꯃꯉꯣꯟꯗꯒꯤ ꯂꯣꯏ ꯍꯧꯔꯛꯄ, ꯑꯗꯨꯒ ꯂꯥꯡꯑꯣꯟ ꯁꯥꯟꯅꯔꯛꯏꯕ, ꯑꯗꯒꯤ ꯑꯣꯜꯂꯛꯏꯕ ꯃꯌꯥꯝꯁꯤꯡꯁꯦ ꯃꯣꯏꯗꯒꯤ ꯂꯧꯊꯣꯛꯑꯒ ꯑꯩꯈꯣꯏꯒꯤ ꯃꯣꯏꯅ ꯁꯥꯆꯥꯒꯤ ꯇꯥꯏꯞꯇ ꯂꯩꯔꯒ, ꯃꯣꯏ ꯃꯥꯄꯟꯁꯤꯅ ꯑꯃꯨꯛ ꯑꯣꯟ ꯇꯔꯦꯠꯁꯤꯅ ꯑꯗꯨꯝ ꯑꯣꯏꯕ꯫ ꯃꯣꯏ ꯇꯔꯦꯠꯁꯤꯅ ꯑꯩꯈꯣꯏ ꯂꯥꯏꯅꯨꯔꯥ ꯇꯔꯦꯠ ꯍꯥꯏꯁꯤꯅ ꯑꯩꯈꯣꯏ ꯏꯃꯥ ꯇꯔꯦꯠꯀ ꯍꯥꯏꯔꯤꯁꯤꯡꯁꯦ, ꯏꯃꯥ ꯇꯔꯦꯠꯁꯤ ꯃꯥꯒꯤ ꯀꯦꯇꯥꯒꯣꯔꯤ ꯃꯌꯥꯝ ꯑꯃ ꯈꯥꯏꯈ꯭ꯔꯦ꯫ ꯍꯧꯔꯛꯐꯝꯒꯤ ꯑꯣꯏꯕꯗꯗꯤ ꯃꯣꯏ ꯇꯔꯦꯠꯁꯦ ꯑꯣꯏꯗꯣꯏꯅꯤ, ꯂꯥꯏꯅꯨꯔꯥ ꯇꯔꯦꯠ ꯍꯥꯏꯁꯦ꯫ ꯑꯗꯒꯤ ꯍꯧꯖꯤꯛ ꯍꯧꯖꯤꯛꯀꯤ ꯂꯥꯏꯅꯨꯔꯥ ꯇꯔꯦꯠꯇꯒꯤꯅ ꯍꯦꯂꯣꯏ ꯇꯔꯦꯠ ꯐꯥꯎꯕ ꯑꯣꯜꯂꯛꯄꯒꯤ ꯂꯥꯡꯑꯣꯟ ꯋꯥꯔꯤ ꯃꯌꯥꯝ ꯑꯃ ꯂꯩꯈ꯭ꯔꯦꯕ꯫ ꯑꯗꯨꯅ ꯂꯥꯏꯅꯨꯔꯥ ꯇꯔꯦꯠꯁꯤꯗ ꯑꯩꯈꯣꯏꯅ ꯆꯟꯕ ꯑꯩꯈꯣꯏꯒꯤ ꯂꯥꯏꯔꯦꯝꯕꯤ ꯍꯥꯏꯇꯥꯔꯦ, ꯍꯧꯖꯤꯛ ꯍꯧꯖꯤꯛꯁꯨ ꯑꯩꯈꯣꯏꯅ ꯂꯥꯠꯇꯨꯅ ꯊꯝꯅꯔꯤꯕ ꯃꯥꯒꯤ ꯀꯦꯇꯥꯒꯣꯔꯤꯗꯤ, ꯀꯩ ꯍꯥꯏꯇꯥꯔꯦ, ꯃꯥꯒꯤ ꯂꯥꯌꯔ ꯂꯦꯚꯦꯜꯗꯤ ꯑꯩꯈꯣꯏ ꯈꯦꯠꯅꯕ ꯑꯗꯨꯒꯨꯝꯕ ꯒ꯭ꯔꯨꯞ ꯒ꯭ꯔꯨꯞ ꯑꯩꯈꯣꯏ ꯇꯔꯦꯠ ꯇꯔꯦꯠꯅ ꯁꯥꯕ ꯂꯩꯔꯦꯕ꯫ ꯑꯩꯈꯣꯏꯅ ꯂꯥꯡꯒꯣꯜ ꯂꯥꯏꯔꯦꯝꯕꯤ, ꯑꯗꯩ ꯀꯣꯟꯊꯧꯖꯝ ꯂꯥꯏꯔꯦꯝꯕꯤ ꯀꯥꯏꯅ ꯂꯩꯔꯤꯁꯤꯡꯁꯦ, ꯃꯣꯏ ꯂꯥꯏꯕꯨꯡꯊꯧ ꯃꯥꯄꯟ, ꯑꯗꯩ ꯂꯥꯏ ꯅꯨꯔꯥ ꯇꯔꯦꯠ ꯍꯥꯏꯕꯁꯤꯒꯤ ꯃꯅꯨꯡꯁꯤꯗꯗꯤ ꯆꯜꯂꯒ ꯀꯦꯇꯥꯒꯣꯔꯤ ꯃꯣꯏꯁꯨ ꯈꯥꯏꯗꯣꯛꯆꯩꯌꯦꯕꯀꯣ꯫ ꯑꯗꯨꯒꯤ ꯃꯊꯛꯇꯅ ꯂꯥꯏ ꯅꯨꯔꯥ ꯇꯔꯦꯠ ꯑꯣꯔꯤꯖꯤꯅꯦꯜꯗꯨꯅ ꯑꯩꯈꯣꯏꯒꯤ ꯇꯥꯏꯕꯪꯄꯥꯟ ꯐꯣꯝ ꯇꯧꯕꯗꯤ ꯌꯥꯗꯕꯅꯤꯅ, ꯃꯣꯏꯒꯤ ꯂꯦꯚꯦꯜ ꯑꯃ ꯍꯟꯊꯔꯀꯥꯟꯗ ꯑꯩꯈꯣꯏꯒꯤ ꯂꯥꯡꯒꯣꯜ ꯂꯥꯏꯔꯦꯝꯕꯤꯒ ꯂꯩꯔꯤꯕ, ꯑꯗꯒꯤ ꯋꯥꯡꯉꯨ ꯂꯥꯏꯔꯦꯝꯕꯤꯒ ꯂꯩꯔꯤꯕ, ꯑꯩꯈꯣꯏꯒꯤ ꯂꯥꯏꯔꯦꯝꯕꯤ, ꯑꯩꯈꯣꯏ ꯂꯩꯔꯤꯁꯤꯡꯁꯦ, ꯑꯗꯒꯤ ꯀꯧꯅꯨ ꯍꯥꯏꯕ꯭ꯔꯥ, ꯑꯩꯈꯣꯏꯒꯤ ꯂꯝꯐꯦꯜꯒꯤ ꯂꯥꯏꯔꯦꯝꯕꯤ ꯑꯃ ꯂꯩꯔꯤꯗꯣ ꯃꯃꯤꯡꯗꯣ ꯀꯥꯎꯔꯦ꯫ ꯁꯨꯃꯥꯏꯅ ꯆꯤꯉꯥ ꯂꯥꯏꯔꯦꯝꯕꯤꯒ ꯂꯩꯔꯤꯁꯤꯡꯁꯦ, ꯁꯤꯁꯨ ꯃꯣꯏ ꯃꯅꯨꯡꯗ ꯂꯣꯏ ꯆꯜꯂꯦꯕ꯫ ꯁꯤꯁꯦ ꯂꯥꯏ ꯅꯨꯔꯥ ꯇꯔꯦꯠꯁꯤꯒꯤ ꯃꯣꯏ ꯑꯣꯏꯕ ꯀꯦꯇꯥꯒꯣꯔꯤ ꯉꯥꯛꯇꯅꯦꯕꯀꯣ꯫ ꯑꯗꯣ ꯁꯤꯁꯤꯅ ꯌꯥꯝ ꯗꯤꯇꯦꯜꯁ ꯑꯣꯏꯈ꯭ꯔꯒꯅꯤ, ꯇꯣꯉꯥꯟꯕ ꯀꯣꯟꯁꯦꯞ ꯑꯃꯅꯤ꯫ ꯑꯗꯨꯕꯨ ꯔꯨꯠ ꯊꯤꯔꯛꯄ ꯃꯇꯝꯗ ꯂꯥꯏꯕꯨꯡꯊꯧ ꯃꯥꯄꯟ, ꯂꯥꯏ ꯅꯨꯔꯥ ꯇꯔꯦꯠꯁꯤꯗꯒꯤ ꯂꯣꯏꯅꯃꯛ ꯐꯣꯝ ꯇꯧꯔꯛꯄ ꯑꯣꯏꯔꯛꯄꯅꯤꯅ, ꯑꯩꯈꯣꯏꯅ ꯃꯦꯟ ꯑꯣꯏꯅ ꯃꯥꯂꯦꯝꯒꯤ ꯑꯣꯏꯅ ꯇꯧꯕ ꯇꯥꯔꯒꯗꯤ ꯏꯃꯥꯒꯤ ꯑꯣꯏꯅ ꯀꯩꯒꯤꯅꯣꯗꯤ ꯁꯟ, ꯃꯨꯟ, ꯃꯨꯟꯁꯤꯒꯤ ꯑꯣꯏꯕ ꯏꯅꯔꯖꯤꯅꯦꯕ꯫ ꯃꯨꯟ ꯍꯥꯏꯕꯁꯤꯗꯤ ꯑꯩꯈꯣꯏꯅ ꯃꯥꯗꯔꯅꯦꯅ ꯂꯧꯋꯦꯕ, ꯏꯃꯥꯅꯦꯅ꯫ ꯑꯗꯨꯅ ꯏꯃꯥ ꯑꯣꯏꯕ, ꯏꯃꯥꯁꯤꯒꯤ ꯃꯇꯤꯛ ꯃꯉꯥꯜ ꯐꯨꯗꯣꯛꯄ ꯅꯨꯃꯤꯠ ꯍꯥꯏꯕ ꯑꯣꯏꯕꯅꯤꯅ, ꯑꯩꯈꯣꯏꯅ ꯂꯥꯏ ꯅꯨꯔꯥ ꯇꯔꯦꯠ ꯍꯥꯏꯕꯁꯤꯒꯤ ꯄꯋꯥꯔꯁꯦ ꯑꯩꯈꯣꯏ ꯇꯥꯏꯕꯪꯄꯥꯟꯁꯤꯗ ꯐꯨꯒꯠꯍꯟꯕ ꯑꯃ ꯆꯪꯉꯦꯕ꯫ ꯑꯩꯈꯣꯏ ꯍꯛꯆꯥꯡ ꯃꯅꯨꯡꯁꯤꯗ ꯌꯥꯎꯖꯔꯤꯅꯤꯀꯣ, ꯑꯗꯨꯒꯤ ꯏꯅꯔꯖꯤ ꯂꯦꯚꯦꯜꯁꯦ꯫ ꯑꯗꯨꯒꯤ ꯂꯦꯚꯦꯜ, ꯑꯣꯔꯤꯖꯤꯅꯦꯜ ꯂꯦꯚꯦꯜꯗꯣ꯫ ꯑꯩꯈꯣꯏ ꯏꯃꯥ ꯇꯔꯦꯠꯇ ꯍꯥꯏꯔꯒꯅ, ꯑꯩꯈꯣꯏꯗ ꯍꯥꯏꯔꯒꯅꯅꯦ, ꯑꯩꯈꯣꯏ ꯁꯤꯁꯦ ꯄꯥꯜꯂꯤꯁꯦ꯫ ꯎꯔꯤꯕ, ꯈꯪꯉꯤꯕ, ꯑꯗꯒꯤ ꯑꯩꯈꯣꯏꯒꯤ ꯃꯍꯥꯎ, ꯑꯗꯒꯤ ꯃꯅꯝ ꯈꯪꯉꯤꯕ, ꯁꯦꯟꯁ ꯐꯥꯎꯔꯤꯕ, ꯃꯁꯤꯁꯤꯅꯦꯕ ꯑꯩꯈꯣꯏ ꯏꯃꯥ ꯇꯔꯦꯠ ꯍꯥꯏꯕꯒꯤ, ꯑꯩꯈꯣꯏ ꯇꯥꯏꯕꯪ ꯃꯤꯑꯣꯏꯕꯗ ꯐꯣꯔꯃꯨꯂꯥ ꯄꯥꯜꯂꯒꯅ꯫ ꯑꯗ ꯏꯃꯥ ꯇꯔꯦꯠ ꯍꯥꯏꯁꯦ ꯑꯩꯈꯣꯏꯒꯤ ꯁꯤꯁꯦ ꯅꯥꯀꯣꯡ ꯑꯅꯤ ꯂꯩꯔꯦ, ꯃꯤꯠ ꯑꯅꯤ ꯂꯩꯔꯦ, ꯅꯥꯇꯣꯟ ꯑꯅꯤ ꯂꯩꯔꯦ, ꯑꯗꯒꯤ ꯆꯤꯝꯕꯥꯜ ꯂꯩꯔꯦ, ꯂꯩ ꯀꯣ, ꯁꯤ ꯁꯨꯃꯥꯏꯅ ꯁꯤꯒꯤ ꯇꯔꯦꯠꯁꯦ, ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠ ꯍꯥꯏ ꯆꯤꯝꯕꯥꯟꯁꯤꯒ꯫ ꯑꯗꯨꯅ ꯁꯤ ꯃꯅꯨꯡꯁꯤꯗ ꯃꯥꯒꯤ ꯀꯦꯇꯥꯒꯣꯔꯤꯁꯦ ꯈꯥꯏꯗꯣꯔꯛꯄ ꯃꯇꯝꯁꯤꯗ ꯑꯩꯈꯣꯏꯒꯤ ꯇꯦꯁ, ꯃꯍꯥꯎ ꯈꯪꯉꯤꯕ, ꯁꯦꯟꯁ ꯐꯥꯎꯔꯤꯕ, ꯁꯤ ꯃꯌꯥꯝꯁꯤꯡꯁꯦ ꯑꯃꯨꯛ ꯀꯦꯇꯥꯒꯣꯔꯤ ꯃꯊꯪ ꯃꯊꯪ ꯈꯥꯏꯗꯣꯛꯈ꯭ꯔꯅꯤ꯫ ꯁꯨꯃꯥꯏꯅ ꯂꯥꯏ ꯅꯨꯔꯥ ꯇꯔꯦꯠ ꯍꯥꯏꯕꯁꯤ ꯑꯩꯈꯣꯏꯒꯤ ꯐꯨꯜ ꯐꯪꯁꯟ ꯅꯠꯇ꯭ꯔꯒꯅ ꯑꯞꯒ꯭ꯔꯦꯗ ꯇꯧꯍꯧꯕ ꯌꯥꯕꯁꯦ, ꯑꯗꯨ ꯑꯩꯈꯣꯏꯅ ꯀꯔꯝ ꯍꯥꯏꯅ ꯇꯧꯔꯒ ꯇꯧꯕ ꯌꯥꯒꯗꯣꯏꯅꯣ ꯍꯥꯏꯕꯗꯨꯅꯦꯕ ꯑꯃꯨꯛ ꯃꯔꯨ ꯑꯣꯏꯔꯤꯁꯦ꯫ ꯑꯗꯨ ꯃꯔꯨ ꯑꯣꯏꯕꯁꯦ ꯑꯣꯏꯇꯥꯔꯒꯗꯤ ꯂꯥꯏ ꯅꯨꯔꯥ ꯇꯔꯦꯠꯀꯤ, ꯏꯃꯥ ꯇꯔꯦꯠꯀꯤ ꯍꯥꯏꯅ ꯂꯥꯛꯄ ꯃꯇꯝꯗꯗꯤ ꯑꯩꯈꯣꯏꯒꯤ ꯑꯊꯦꯟ ꯄꯣꯠꯁꯦ ꯌꯥꯝꯅ ꯃꯔꯨ ꯑꯣꯏꯔꯛꯑꯦ꯫ ꯑꯗꯨꯅ ꯑꯊꯦꯟ ꯄꯣꯠ ꯍꯥꯏꯕꯁꯦ ꯀꯥꯕꯁꯦ ꯑꯩꯈꯣꯏꯅ ꯏꯃꯥ ꯂꯩꯃꯔꯦꯟꯗ ꯍꯦꯛꯇ, ꯑꯗꯨꯅ ꯏꯃꯥ ꯂꯩꯃꯔꯦꯟꯒꯤ ꯀꯦꯇꯥꯒꯣꯔꯤꯗ ꯂꯣꯏ ꯂꯥꯛꯀꯗꯣꯏꯅꯤ ꯃꯣꯏꯁꯦꯀꯣ꯫ ꯑꯗ ꯏꯃꯥ ꯂꯩꯃꯔꯦꯟꯒꯤ ꯋꯥꯔꯤꯗ ꯂꯥꯛꯄ ꯃꯇꯝꯗ ꯑꯩꯈꯣꯏꯗꯤ ꯏꯃꯥ ꯂꯩꯃꯔꯦꯟꯁꯦ ꯑꯩꯈꯣꯏꯒꯤ ꯆꯐꯨ ꯑꯣꯏꯅ ꯂꯥꯠꯅꯕ ꯂꯩ ꯌꯨꯝꯗ꯫ ꯑꯗꯒꯤ ꯂꯥꯠꯇꯕꯁꯨ ꯂꯩ, ꯈꯨꯕꯝ ꯑꯣꯏꯅ ꯌꯥꯔꯒꯀꯣ, ꯃꯐꯝꯗꯪ ꯊꯝꯕ꯫ ꯑꯗꯒꯤ ꯁꯤꯗꯩꯗ ꯈꯦꯠꯅꯔꯤꯁꯦ ꯂꯥꯏꯅꯤꯡꯊꯧꯒꯤ ꯂꯩꯃꯔꯦꯟ ꯑꯃꯒ, ꯑꯗꯨ ꯂꯩꯃꯔꯦꯟꯕꯤ ꯍꯥꯏꯕ ꯑꯃ ꯃꯃꯥꯁꯤꯒ ꯈꯦꯠꯅꯩꯀꯣ꯫ ꯂꯩꯃꯔꯦꯟꯕꯤ ꯆꯐꯨ ꯑꯣꯏꯅ ꯈꯤꯟꯕꯗꯨꯅꯤꯀꯣ ꯑꯩꯈꯣꯏꯅ ꯂꯥꯏ ꯅꯨꯔꯥ ꯇꯔꯦꯠꯀꯤꯗ ꯂꯥꯛꯀꯗꯣꯏꯁꯦ꯫ ꯃꯉꯣꯟꯗ ꯑꯊꯦꯟ ꯄꯣꯠ ꯀꯠꯀꯗꯣꯏꯅꯦ꯫ ꯂꯥꯏꯅꯤꯡꯊꯧꯗ ꯀꯠꯂꯁꯨ ꯌꯥꯏ, ꯂꯩꯇ꯭ꯔꯦ, ꯑꯗꯨꯒꯤ ꯈꯨꯕꯝ ꯂꯩꯇ꯭ꯔꯦ, ꯑꯗꯨ ꯂꯥꯏꯅꯤꯡꯊꯧꯗ ꯑꯗꯨꯝ ꯀꯠꯂꯁꯨ ꯌꯥꯔꯦ꯫ ꯑꯗꯒꯤ ꯃꯥꯒꯤ ꯇꯣꯉꯥꯟꯅ ꯈꯨꯕꯝ ꯊꯥꯔꯒꯅ ꯂꯥꯏꯅꯤꯡꯊꯧꯗ ꯆꯦꯡ ꯈꯤꯇꯪ ꯍꯩꯕꯤꯔꯣ, ꯍꯩ ꯃꯅꯝ ꯅꯥꯏꯕ ꯑꯃ ꯍꯥꯞꯄꯤꯔꯣ, ꯍꯩꯖꯥꯡꯗꯣ꯫ ꯑꯗꯨ ꯃꯊꯛꯇꯨꯗ, ꯆꯦꯡꯗꯨꯒꯤ ꯃꯊꯛꯇ ꯈꯤꯟꯕꯤꯔꯣ꯫ ꯑꯗꯨꯒ ꯏꯃꯥ ꯂꯩꯃꯔꯦꯟꯒꯤꯗꯨꯗ ꯑꯊꯦꯟ ꯄꯣꯠ ꯑꯃ ꯀꯥꯕꯤꯔꯣ꯫ ꯂꯥꯏꯅꯤꯡꯊꯧꯗꯁꯨ ꯑꯊꯦꯟ ꯄꯣꯠ ꯀꯥꯔꯒ ꯃꯉꯣꯟꯗꯁꯨ ꯑꯊꯦꯟ ꯄꯣꯠ ꯄꯤꯕꯤꯕ ꯀꯩꯁꯨ ꯀꯥꯏꯗꯦ꯫ ꯑꯗꯒꯤ ꯖꯇ꯭ꯔꯥ ꯑꯊꯦꯟ ꯄꯣꯠ ꯃꯆꯥ ꯑꯃ ꯁꯦꯝꯕꯤꯔꯣ꯫ ꯏꯃꯣꯏꯅꯨꯗ ꯑꯊꯦꯟ ꯄꯣꯠ ꯑꯃ ꯁꯦꯝꯕꯤꯔꯣ꯫ ꯃꯄꯥꯟꯒꯤ ꯂꯥꯏꯁꯪ ꯂꯩꯔꯒꯅ ꯃꯄꯥꯟꯒꯤ ꯂꯥꯏꯁꯪꯁꯤꯗ ꯑꯃ ꯀꯠꯄꯤꯔꯣ꯫ ꯑꯗꯨꯒ ꯃꯄꯥꯟꯒꯤ ꯂꯥꯏꯁꯪ ꯂꯩꯇ꯭ꯔꯒꯗꯤ ꯃꯅꯨꯡꯒꯤ ꯑꯩꯈꯣꯏ ꯏꯃꯥ ꯂꯩꯃꯔꯦꯟꯁꯤꯗꯗꯪ ꯀꯠꯂꯒ ꯂꯣꯏꯁꯤꯟꯒꯦ ꯍꯥꯏꯔꯁꯨ ꯀꯩꯁꯨꯕꯨꯗꯤ ꯀꯥꯏꯕ ꯂꯩꯇꯦꯀꯣ꯫ ꯑꯗꯨꯅ ꯂꯥꯏꯅꯤꯡꯊꯧ ꯂꯩꯃꯔꯦꯟ ꯅꯠꯇ꯭ꯔꯒꯅ ꯂꯥꯏꯅꯤꯡꯊꯧꯗ ꯀꯠꯂꯒ ꯂꯣꯏꯁꯤꯜꯂꯁꯨ ꯀꯩꯁꯨ ꯀꯥꯏꯗꯦꯕ꯫ ꯑꯗꯨ ꯂꯩꯇꯥꯔꯒꯗꯤ ꯇꯣꯉꯥꯟ ꯇꯣꯉꯥꯟꯅ ꯂꯣꯏꯅꯃꯛ ꯀꯠꯄꯤꯕꯅꯗꯤ ꯈ꯭ꯋꯥꯏꯗꯒꯤ ꯕꯦꯁꯅꯦ꯫ ꯀꯩꯒꯤꯅꯣꯗꯤ ꯃꯁꯤꯒꯤ ꯅꯨꯃꯤꯠ ꯑꯁꯤ ꯑꯃꯨꯛ ꯍꯟꯅ ꯄ꯭ꯔꯤꯊꯤꯕꯤꯁꯤꯗ ꯑꯃꯨꯛ ꯍꯟꯅ ꯂꯥꯛꯑꯔꯣꯏꯕ꯫ ꯀꯩꯒꯤꯅꯣꯗꯤ ꯏꯉꯥ ꯊꯥꯗ ꯏꯉꯥ ꯑꯅꯤꯁꯨ ꯄꯥꯟꯕ, ꯑꯗꯨꯒ ꯑꯃꯨꯛ ꯐꯨꯜ ꯃꯨꯟꯁꯤ ꯑꯃꯨꯛ 29, ꯑꯗꯒꯤ ꯃꯟꯗꯦ ꯁꯨꯃꯥꯏꯅ, ꯑꯗꯒꯤ ꯃꯔꯨ ꯃꯔꯥ ꯑꯣꯏꯕ ꯏꯅꯔꯖꯤ ꯑꯃꯃꯨꯛꯁꯨ ꯊꯋꯥꯏꯃꯤꯆꯥꯛꯀꯤ ꯑꯣꯏꯅꯁꯨ ꯑꯃꯨꯛ ꯇꯥꯕ꯫ ꯁꯤꯒꯤ ꯀꯝꯕꯥꯏꯅꯦꯁꯟ ꯃꯌꯥꯝꯁꯤꯡꯁꯦ ꯇꯥꯕ ꯍꯥꯏꯁꯦ ꯆꯍꯤ 320 ꯍꯥꯏꯕ ꯃꯥꯜꯂꯦ꯫ ꯑꯗꯨꯒꯤ ꯃꯇꯨꯡꯗ ꯆꯍꯤ ꯈꯔ ꯃꯌꯥꯝ ꯌꯥꯝꯃꯦꯕ, ꯑꯗꯨꯒꯤ ꯃꯇꯨꯡꯗ ꯇꯥꯔꯛꯄ ꯄꯣꯠꯅꯦꯕ ꯁꯤꯁꯦ꯫ ꯁꯤꯒꯤ ꯆꯍꯤ, ꯁꯤꯒꯤ ꯃꯇꯥꯡꯁꯤꯗ ꯐꯪꯍꯧꯕꯅꯤꯅ, ꯑꯗ ꯑꯊꯦꯟ ꯄꯣꯠ ꯍꯥꯏꯕꯁꯤꯗ ꯉꯝꯖꯕꯁꯤ ꯌꯥꯔꯔꯣꯏꯕ ꯁꯤꯗꯗꯤ꯫ ꯑꯩꯈꯣꯏꯒꯤ ꯃꯈꯜ ꯇꯔꯦꯠ ꯑꯅ ꯂꯥꯛꯀꯅꯦꯕꯀꯣ꯫ ꯂꯩꯅꯨꯡꯗ ꯄꯥꯟꯕ ꯃꯔꯨ ꯅꯠꯇ꯭ꯔꯒꯅ ꯃꯈꯜ ꯇꯔꯦꯠ, ꯂꯩꯅꯨꯡꯗ ꯄꯥꯟꯕꯗ ꯃꯈꯜ ꯇꯔꯦꯠ ꯂꯥꯛꯀꯗꯣꯏꯁꯦ ꯑꯩꯈꯣꯏꯒꯤ ꯍꯋꯥꯏ ꯃꯌꯥꯝ ꯑꯃ ꯂꯩꯔꯦꯀꯣ, ꯍꯋꯥꯏ ꯀꯦꯇꯦꯒꯣꯔꯤ ꯃꯌꯥꯝꯁꯤꯡꯁꯦ꯫ ꯑꯩꯈꯣꯏ ꯊꯣꯡꯗ꯭ꯔꯤꯕꯅꯤ, ꯊꯥꯛꯇ꯭ꯔꯤ, ꯊꯣꯡꯗ꯭ꯔꯤ, ꯃꯩ ꯆꯪꯗ꯭ꯔꯤꯕ ꯄꯣꯠ ꯑꯗꯨ ꯑꯣꯏꯒꯗꯕꯅꯤ꯫ ꯐ꯭ꯔꯦꯁ ꯑꯣꯏꯕ ꯌꯥꯏ, ꯅꯠꯇ꯭ꯔꯒꯅ ꯑꯩꯈꯣꯏꯒꯤ ꯁꯒꯣꯜ ꯍꯋꯥꯏ ꯀꯩꯀꯥ ꯌꯥꯎꯔꯤꯁꯤꯁꯨ ꯑꯗꯨꯝ ꯆꯅꯥ ꯑꯩꯈꯣꯏꯒꯤ ꯗꯨꯀꯥꯟꯗ ꯌꯣꯜꯂꯤꯁꯦ, ꯁꯤꯁꯨ ꯑꯗꯨꯝ ꯍꯥꯞꯄ ꯌꯥꯏ, ꯀꯩꯁꯨ ꯀꯥꯏꯗꯦꯀꯣ꯫ ꯑꯗꯩ ꯑꯁꯪ ꯑꯃꯥꯟꯗ ꯁꯨꯈ꯭ꯔꯒꯗꯤ ꯌꯥꯝ ꯐꯔꯦ ꯑꯊꯦꯟ ꯄꯣꯠꯁꯤꯗ꯫ ꯍꯥꯏꯕꯗꯤ ꯑꯩꯈꯣꯏꯒꯤ ꯂꯩꯅꯨꯡꯗ ꯄꯥꯟꯕꯗ ꯑꯩꯈꯣꯏꯒꯤ ꯁꯤꯡ, ꯌꯥꯏꯉꯪ, ꯑꯗꯒꯤ ꯒꯖꯔ ꯂꯩꯔꯦ, ꯑꯗꯒꯤ ꯑꯂꯨ ꯂꯩꯔꯦ, ꯑꯗꯒꯤ ꯄꯥꯟ ꯂꯩꯔꯦ, ꯑꯗꯒꯤ ꯍꯥ ꯌꯥꯔꯦ꯫ ꯁꯨꯃꯥꯏꯅ ꯂꯩꯅꯨꯡꯗ ꯄꯥꯟꯕꯗ ꯂꯩꯕꯥꯛ ꯍꯋꯥꯏꯁꯤꯁꯨ ꯂꯩꯅꯨꯡ ꯃꯅꯨꯡꯗ ꯄꯥꯟꯕꯅꯤꯅ ꯂꯩꯕꯥꯛ ꯍꯋꯥꯏꯁꯦ ꯑꯗꯨꯁꯨ ꯑꯗꯨꯝ ꯂꯩꯅꯨꯡꯗ ꯆꯤꯡꯗꯣꯏꯅꯤ꯫ ꯁꯨꯃꯥꯏꯅ ꯃꯪꯒ꯭ꯔꯥꯁꯨ ꯌꯥꯗꯣꯏꯅꯤ꯫ ꯁꯨꯃꯥꯏꯅ ꯇꯔꯦꯠ ꯃꯅꯨꯡꯗ ꯄꯥꯟꯕ ꯃꯔꯝ ꯃꯈꯜ ꯇꯔꯦꯠ ꯁꯨꯍꯜꯂꯣ, ꯑꯗꯨꯒ ꯃꯊꯛꯇ ꯄꯥꯟꯕ ꯃꯔꯝ ꯃꯈꯜ ꯇꯔꯦꯠ ꯁꯨꯍꯜꯂꯣꯕ꯫ ꯑꯩꯈꯣꯏ ꯍꯋꯥꯏꯗꯨꯗ ꯂꯩꯔꯁꯨ, ꯃꯔꯨꯗ ꯄꯥꯟꯕꯗꯨꯗ ꯂꯩꯔꯁꯨ, ꯑꯩꯈꯣꯏ ꯍꯋꯥꯏ ꯊ꯭ꯔꯥꯛ, ꯍꯋꯥꯏ ꯃꯨꯕꯤ, ꯑꯩꯈꯣꯏ ꯍꯧꯖꯤꯛꯇꯤ ꯁꯤꯖꯟ ꯂꯩꯇ꯭ꯔꯦ, ꯁꯤꯖꯟ ꯑꯗꯨꯅꯦ ꯑꯗꯥꯅꯦ ꯍꯥꯏꯕ ꯂꯩꯇ꯭ꯔꯦ, ꯂꯣꯏꯅ ꯐꯪꯉꯕꯅꯤꯅ ꯑꯗꯨꯝ ꯀꯠꯄꯤꯔꯣ꯫ ꯃꯊꯛꯇ ꯑꯩꯈꯣꯏꯒꯤ ꯁꯒꯣꯜ ꯍꯋꯥꯏ, ꯑꯗꯨ ꯍꯋꯥꯏ ꯃꯌꯥꯝ ꯑꯃ ꯂꯩꯔꯦ꯫ ꯍꯋꯥꯏ, ꯑꯗꯩ ꯍꯋꯥꯏꯗꯨ ꯁꯨꯗ꯭ꯔꯦ, ꯑꯩꯈꯣꯏꯒꯤ ꯄꯥꯝꯕꯤꯗ ꯑꯩꯈꯣꯏꯒꯤ ꯃꯥꯏꯔꯦꯟ, ꯈꯣꯡꯗ꯭ꯔꯨꯝ, ꯀꯣ, ꯂꯣꯏ ꯍꯥꯞꯄ ꯌꯥꯏꯀꯣ꯫ ꯁꯦꯕꯣꯠ ꯍꯧꯖꯤꯛ ꯊꯣꯛꯑꯕꯅꯤ꯫ ꯁꯨꯃꯥꯏꯅ ꯃꯈꯜꯁꯦ ꯇꯔꯦꯠ ꯁꯨꯕꯤꯌꯣꯕ꯫ ꯑꯗꯨ ꯂꯩꯅꯨꯡꯗꯁꯨ ꯄꯥꯟꯕꯁꯨ ꯃꯈꯜꯁꯦ ꯇꯔꯦꯠ ꯁꯨꯕꯤꯌꯣꯕ꯫ ꯇꯔꯦꯠ ꯇꯔꯦꯠꯅ ꯈꯨꯖꯤꯡ ꯑꯣꯏꯔꯣ, ꯆꯥꯟꯗꯤ ꯃꯆꯥ, ꯂꯨꯄꯥ ꯆꯥꯟꯗꯤ ꯑꯃ ꯍꯥꯞꯄꯤꯔꯣ, ꯆꯦꯡ ꯑꯃ ꯍꯥꯞꯇꯣꯏꯅꯤ꯫ ꯆꯦꯡꯗꯨꯅ ꯃꯌꯥꯏ ꯊꯝꯕꯤꯔꯒ, ꯆꯦꯡꯗꯨꯒꯤ ꯃꯊꯛꯇꯨꯗ ꯂꯥ ꯃꯆꯦꯠ ꯃꯆꯦꯠ ꯊꯥꯕꯤꯔꯒ, ꯑꯃꯨꯛ ꯂꯥꯗꯨꯒꯤ ꯃꯊꯛꯇꯨꯗ ꯑꯩꯈꯣꯏꯒꯤ ꯑꯊꯦꯟ ꯄꯣꯠ ꯑꯇꯩ ꯄꯣꯠꯁꯤꯡꯗꯣ ꯑꯃꯨꯛ ꯍꯥꯞꯄꯤꯔꯒ, ꯐꯖꯅ ꯃꯈꯣꯛꯈꯩꯅ ꯄꯣꯠ ꯈꯨꯗꯤꯡꯃꯛꯀꯤ ꯃꯈꯣꯛ ꯍꯥꯏꯕ ꯑꯃ, ꯃꯇꯣꯟ ꯍꯥꯏꯕ ꯑꯃ ꯑꯗꯨꯝ ꯂꯩꯒꯅꯤ꯫ ꯃꯈꯣꯛꯁꯤꯅ ꯂꯥꯏꯔꯣꯝꯗ ꯑꯗꯨꯝ ꯑꯣꯟꯁꯤꯟꯕꯤꯌꯨ, ꯃꯇꯣꯟꯁꯤꯅ ꯑꯩꯈꯣꯏꯔꯣꯝꯗ ꯑꯣꯟꯕꯤꯌꯣꯕ꯫ ꯂꯥꯁꯨ, ꯄꯣꯠꯁꯛꯇꯨꯁꯨ꯫ ꯑꯗꯨ ꯇꯧꯔꯒ ꯃꯩꯔꯥ ꯇꯔꯦꯠ ꯊꯥꯟꯕꯤꯌꯣꯕ ꯁꯤ ꯅꯨꯃꯤꯠꯁꯤꯗꯤ꯫ ꯂꯥꯏꯅꯤꯡꯊꯧꯗꯅ ꯃꯩꯔꯥꯁꯤ ꯃꯥꯄꯟ ꯊꯥꯟꯕꯤꯌꯨ꯫ ꯑꯗꯨꯒ ꯏꯃꯥ ꯂꯩꯃꯔꯦꯟꯒꯤꯗꯨꯅ ꯄꯔꯦꯡ ꯁꯥꯅ ꯃꯥꯒꯤ ꯃꯃꯥꯡꯗꯨꯗ ꯃꯩꯔꯥ ꯇꯔꯦꯠ ꯊꯥꯟꯕꯤꯌꯨ, ꯀꯦꯟꯗꯜ ꯇꯔꯦꯠ ꯍꯥꯏꯇꯥꯔꯦ꯫ ꯑꯗꯨ ꯑꯩꯈꯣꯏ ꯎꯆꯥꯟ ꯑꯣꯏꯅ ꯎꯆꯥꯟ ꯃꯁꯤꯡ ꯇꯔꯦꯠ ꯊꯥꯟꯕꯁꯨ ꯀꯩꯁꯨ ꯀꯥꯏꯗꯦ꯫ ꯎꯆꯥꯟ ꯃꯁꯤꯡ ꯇꯔꯦꯠꯁꯦ ꯑꯩꯈꯣꯏ ꯄꯨꯟꯅ ꯍꯥꯞꯄꯒ ꯑꯗꯨꯝ ꯊꯥꯟꯕ ꯌꯥꯏ ꯀꯣ, ꯄꯨꯟꯅ ꯄꯨꯟꯁꯤꯜꯂꯒ꯫ ꯑꯗꯒꯤ ꯀꯦꯟꯗꯜ ꯊꯥꯟꯒꯦ ꯍꯥꯏꯔꯒꯅ ꯀꯦꯟꯗꯜꯗꯨꯅ ꯄꯔꯦꯡ ꯁꯥꯅ ꯊꯥꯟꯗꯣꯏꯅꯤ꯫ ꯁꯨꯃꯥꯏꯅ ꯂꯥꯏꯅꯤꯡꯊꯧꯒ ꯂꯩꯃꯔꯦꯟꯒ ꯑꯗꯨꯃꯥꯏꯅ ꯊꯥꯟꯕꯤꯔꯣ꯫ ꯑꯗꯨꯒ ꯂꯥꯏꯅꯤꯡꯊꯧꯒꯤꯅ ꯀꯠꯂꯛꯄ ꯃꯇꯝꯁꯤꯗ, ꯂꯥꯏꯅꯤꯡꯊꯧꯒꯤ ꯃꯩꯔꯥꯁꯦ ꯆꯨꯔꯛꯄ ꯃꯇꯝꯗ ꯀꯦꯟꯗꯜ ꯊꯥꯜꯂꯦꯅ ꯈꯜꯂꯁꯤ꯫ ꯀꯦꯟꯗꯜ ꯆꯨꯔꯛꯄ ꯃꯇꯝꯗ ꯀꯦꯟꯗꯜ ꯑꯣꯏꯅ ꯇꯥꯔꯒꯗꯤ ꯑꯩꯒꯤ ꯌꯦꯠꯂꯣꯝꯗꯒꯤꯅ ꯑꯣꯏꯔꯣꯝꯗ ꯍꯥꯏꯒꯠꯄꯤꯔꯛꯑꯣꯕ꯫ ꯃꯔꯝ ꯍꯥꯏꯕꯗꯤ ꯃꯅꯤꯡꯂꯣꯝꯗꯒꯤ ꯃꯃꯥꯡꯂꯣꯝꯗ ꯆꯨꯔꯛꯀꯗꯕ ꯃꯩꯁꯦ ꯍꯥꯟꯅ ꯈꯤꯜꯂ ꯊꯝꯃꯒ, ꯑꯗꯒꯤ ꯏꯃꯥ ꯂꯩꯃꯔꯦꯟꯒꯤꯗꯅ ꯑꯣꯏꯔꯣꯝꯗꯒꯤ ꯌꯦꯠꯂꯣꯝꯗ ꯑꯣꯏꯅ ꯆꯨꯕꯤꯔꯛꯑꯣ꯫ ꯑꯗꯣ ꯁꯤꯗꯩꯗ ꯂꯥꯏꯒꯤ ꯑꯣꯏꯕ ꯃꯥꯒꯤ ꯑꯦꯡꯒꯜ ꯍꯥꯏꯕ ꯑꯃꯁꯨ ꯂꯥꯛꯀꯅꯤꯀꯣ꯫ ꯂꯥꯏꯅꯤꯡꯊꯧꯁꯤ ꯑꯋꯥꯡ ꯑꯣꯜꯂꯒ ꯂꯩꯒꯗꯕꯅꯤ, ꯃꯥꯒꯤ ꯐꯝꯐꯝꯁꯦ꯫ ꯑꯋꯥꯡ ꯍꯥꯏꯁꯦ ꯈꯤꯇꯪꯗꯤ ꯆꯦꯞꯂꯞ ꯀꯣ, ꯑꯩꯈꯣꯏꯒꯤ ꯅꯣꯔꯠ ꯏꯁ ꯔꯣꯝꯒꯤ ꯁꯥꯏꯠꯇ ꯈꯤꯇꯪꯗꯤ ꯆꯦꯞꯂꯞꯇꯤ ꯂꯩꯕꯅꯤ, ꯑꯗꯨꯕꯨ ꯅꯣꯔꯠ ꯏꯁꯇ ꯗꯥꯏꯔꯦꯛꯇꯤ ꯇꯥꯗꯕꯅꯤ ꯃꯥꯒꯤ ꯃꯑꯣꯡꯁꯦ꯫ ꯑꯗꯨ ꯑꯣꯏꯇꯥꯔꯁꯨ ꯑꯩꯈꯣꯏꯒꯤ ꯑꯋꯥꯡ ꯑꯣꯜꯂꯦ ꯍꯥꯏꯅ ꯈꯟꯕꯤꯔꯣ꯫ ꯑꯗꯣ ꯏꯃꯥ ꯂꯩꯃꯔꯦꯟꯁꯤꯅ ꯅꯣꯔꯠ ꯏꯁꯇ ꯑꯣꯟꯒꯗꯕꯅꯦꯕ ꯃꯥꯒꯤ ꯃꯃꯥꯏꯁꯦ꯫ ꯑꯗꯣ ꯃꯁꯤꯒꯤ ꯀꯣꯟꯁꯦꯞꯁꯤꯗ ꯃꯨꯟꯅ ꯍꯥꯏꯐꯦꯠꯇꯪ ꯈꯟꯕꯤꯔꯒ ꯍꯧꯖꯤꯛ ꯄꯣꯠ ꯆꯥꯛꯁꯤꯡꯁꯦ ꯊꯥꯕꯤꯌꯣ꯫ ꯑꯗꯨꯒ ꯃꯩꯔꯥ ꯇꯔꯦꯠ ꯀꯠꯄ ꯃꯇꯝꯁꯤꯗ, ꯃꯩꯔꯥꯒ ꯄꯣꯠꯁꯤꯒ ꯀꯠꯄ ꯃꯇꯝꯗ ꯁꯤꯗ, ꯑꯩꯈꯣꯏꯒꯤ ꯂꯥꯏꯁꯤꯒ, ꯑꯩꯈꯣꯏꯒꯤ ꯑꯊꯦꯟ ꯄꯣꯠꯁꯤꯒ ꯅꯛꯅꯒꯗꯕ, ꯑꯗꯨꯒꯤ ꯋꯥꯡꯃꯗ ꯑꯊꯦꯟ ꯄꯣꯠꯁꯤꯒꯤ ꯍꯦꯛ ꯃꯊꯪꯗ ꯃꯩꯔꯥꯁꯦ ꯂꯥꯛꯀꯗꯣꯏꯅꯤꯀꯣ꯫ ꯂꯥꯏꯅꯤꯡꯊꯧꯒꯤꯗꯁꯨ ꯂꯥꯏꯗꯨꯒ ꯑꯊꯦꯟ ꯄꯣꯠꯇꯨꯒ ꯍꯥꯟꯅ ꯊꯪꯅꯔꯅꯤ, ꯑꯗꯨꯒꯤ ꯃꯇꯨꯡꯗ ꯑꯩꯈꯣꯏꯔꯣꯝꯗ ꯃꯩꯔꯥꯁꯦ ꯂꯥꯛꯀꯗꯣꯏꯅꯤꯀꯣ꯫ ꯁꯤꯁꯦ ꯑꯃ ꯚꯥꯞ ꯇꯥꯕꯤꯌꯨ꯫ ꯍꯥꯏꯗꯤ ꯃꯩꯔꯥꯅ ꯃꯅꯨꯡ ꯀꯠꯂꯒ ꯄꯣꯠꯇꯨꯅ ꯃꯄꯥꯟꯗ ꯂꯩꯍꯧꯕ, ꯃꯁꯤꯒꯤ ꯈꯨꯀꯠꯁꯦ ꯌꯥꯝ ꯊꯦꯡꯅꯖꯩꯌꯦꯕꯀꯣ꯫ ꯑꯗꯨ ꯃꯗꯨ ꯁꯣꯏꯔꯕꯅꯤ꯫ ꯑꯗꯨꯅ ꯄꯣꯠꯁꯤꯅ ꯃꯅꯨꯡ ꯊꯪꯉꯣ, ꯃꯩꯔꯥꯁꯤꯅ ꯑꯩꯈꯣꯏꯔꯣꯝꯗ ꯃꯄꯥꯟꯂꯣꯝꯗ ꯑꯣꯟꯊꯣꯔꯛꯑꯣ, ꯃꯄꯥꯟꯂꯣꯝꯗ ꯑꯣꯏꯅ ꯑꯣꯏꯍꯜꯂꯣꯕ ꯇꯥꯕ꯫ ꯃꯁꯤꯅꯤ, ꯃꯁꯤ ꯍꯥꯏꯔꯒ ꯂꯣꯏꯁꯤꯟꯖꯔꯒꯦ꯫ Thank you, ꯃꯌꯥꯝꯕꯨ ꯊꯥꯒꯠꯆꯔꯤ꯫ ꯂꯥꯏꯛ, ꯁꯕꯁꯀ꯭ꯔꯥꯏꯕ ꯀꯥꯎꯕꯤꯅꯨꯀꯣ꯫ ꯑꯗꯨꯒ ꯑꯩꯅ ꯃꯈꯥꯗ ꯂꯤꯡꯛ ꯄꯤꯖꯔꯤꯕꯁꯦ, ꯁꯤ ꯑꯩꯒꯤ ꯑꯇꯣꯞꯄ, ꯑꯩꯈꯣꯏꯒꯤ ꯑꯩꯒꯤ ꯁꯛ ꯌꯥꯎꯗꯕ, ꯚꯣꯀꯦꯜ ꯈꯛꯇꯪ ꯌꯥꯎꯕ ꯍꯥꯏꯇꯥꯔꯦ, ꯚꯣꯏꯁ ꯈꯛꯇꯪ ꯌꯥꯎꯕ ꯑꯗꯨꯒꯨꯝꯕ ꯆꯦꯅꯦꯜ ꯑꯃ ꯑꯣꯏꯕꯅꯦ꯫ ꯑꯩ ꯊꯥꯏꯅ ꯊꯥꯒꯠꯈꯤꯕ ꯃꯌꯥꯝꯁꯤꯡꯗꯣ ꯑꯩꯅ ꯀꯂꯦꯛꯁꯟ ꯑꯃ ꯇꯧꯔꯒ ꯑꯗꯨꯗ ꯑꯃꯨꯛ ꯁꯦꯝꯃꯒ ꯑꯣꯏꯅ ꯊꯥꯒꯠꯄꯅꯤ꯫ ꯑꯗꯨꯗꯁꯨ ꯂꯥꯏꯛ, ꯑꯗꯨꯗꯁꯨ ꯁꯕꯁꯀ꯭ꯔꯥꯏꯕ ꯇꯧꯕꯤꯔꯝꯃꯣ꯫ ꯑꯗꯨꯗꯁꯨ ꯑꯅꯧ ꯑꯅꯧꯕ ꯑꯩꯈꯣꯏ ꯑꯥꯏꯗꯤꯌꯥ, ꯑꯩꯅ ꯃꯇꯝ ꯑꯃꯗ ꯂꯩꯈꯤꯕ ꯑꯥꯏꯗꯤꯌꯥ ꯃꯌꯥꯝ ꯑꯃ ꯑꯗꯨꯗ ꯑꯗꯨꯝ ꯌꯥꯎꯕꯅꯦ꯫ ꯑꯩꯅ ꯀꯔꯤ ꯀꯔꯤ ꯍꯥꯏꯅꯤꯡꯕ, ꯑꯗꯒꯤ ꯑꯩꯅ ꯃꯇꯝꯗ ꯊꯦꯡꯅꯔꯛꯈꯤꯕ ꯃꯌꯥꯝ ꯍꯥꯏꯇꯥꯔꯦꯀꯣ, ꯑꯩꯅ ꯈꯪꯅꯤꯡꯕ ꯃꯌꯥꯝꯗ ꯁꯤꯌꯥꯔ ꯑꯗꯨꯝ ꯇꯧꯕꯅꯦ꯫ ꯑꯗꯨꯁꯨ, ꯑꯗꯩꯗꯁꯨ ꯁꯕꯁꯀ꯭ꯔꯥꯏꯕ, ꯂꯥꯏꯛ, ꯁꯕꯁꯀ꯭ꯔꯥꯏꯕ ꯇꯧꯕꯤꯔꯝꯃꯣ꯫ Thank you ꯃꯌꯥꯝ, ꯊꯥꯒꯠꯆꯔꯤ꯫ ꯂꯥꯏꯛ, ꯁꯕꯁꯀ꯭ꯔꯥꯏꯕ ꯀꯥꯎꯕꯤꯅꯨꯀꯣ꯫